Welcome back to my channel. ꯃꯌꯥꯝ, ꯑꯩ ꯍꯧꯖꯤꯛ ꯖꯥꯔꯤꯕꯣꯟ ꯂꯩꯍꯧꯕꯣꯛꯄꯤꯗ ꯂꯩꯌꯦꯕꯀꯣ꯫ ꯑꯩꯁꯦ ꯆꯄ꯭ꯔꯧꯗ ꯏꯃꯥ ꯄꯥꯟꯊꯣꯏꯕꯤ ꯊꯧꯔꯝ ꯂꯣꯏꯕꯒ ꯅꯣꯡꯉꯥꯟꯕꯒ ꯖꯥꯔꯤꯕꯣꯟꯁꯦ ꯂꯥꯛꯏꯅꯦꯕꯀꯣ꯫ ꯑꯩꯁꯦ ꯑꯒꯔꯇꯂꯥ ꯆꯠꯀꯗꯕꯀꯣ꯫ ꯑꯩꯈꯣꯏ ꯆꯤꯆꯦꯅꯦ, ꯑꯩꯅꯦ, ꯏꯕꯥꯏꯅꯦ, ꯆꯤꯆꯦ ꯃꯅꯦꯝꯕꯣꯛꯅꯦ ꯇꯧꯅ ꯑꯒꯔꯇꯂꯥꯗ ꯆꯠꯇꯣꯏꯅꯦꯕꯀꯣ ꯊꯕꯛ ꯑꯃꯒꯤꯗꯣ꯫ ꯑꯗꯨꯝ ꯑꯥ ꯌꯧꯔꯒ ꯀꯩ ꯊꯕꯛꯀꯤ ꯆꯠꯂꯤꯅꯣ ꯍꯥꯏꯗꯣ ꯑꯗꯨꯝ ꯈꯪꯍꯜꯂꯛꯀꯅꯦꯕꯀꯣ ꯃꯌꯥꯝꯗ꯫ ꯑꯗꯣ ꯑꯩꯁꯦ ꯆꯤꯆꯦ ꯍꯣꯏ ꯌꯨꯝꯗ ꯆꯠꯇꯣꯏꯅꯦꯕꯀꯣ꯫ ꯑꯗꯣ ꯉꯔꯥꯡꯁꯦ ꯍꯥꯏꯗꯤ ꯄꯥꯟꯊꯣꯏꯕꯤ ꯏꯃꯥꯁꯦ ꯂꯣꯏꯕꯒ ꯅꯣꯡꯉꯥꯟꯕꯒ ꯂꯥꯛꯄꯅꯤꯅ ꯏꯁꯥꯁꯦ ꯋꯥꯔꯦꯕꯀꯣ꯫ ꯍꯥꯏꯗꯤ ꯅꯨꯃꯤꯠ ꯍꯨꯝꯅꯤ ꯆꯪꯅ ꯏꯁꯥꯁꯦ ꯑꯗꯨꯝ ꯆꯣꯡꯉꯛꯄꯅꯤꯅꯅꯦꯀꯣ, ꯋꯥꯔꯦ꯫ ꯋꯥꯅ ꯑꯩꯁꯦ ꯍꯧꯖꯤꯛ ꯖꯥꯔꯤꯕꯣꯟ ꯂꯩꯍꯧꯕꯣꯛꯄꯤꯗꯅꯦꯕꯀꯣ ꯑꯩꯅ ꯂꯩꯔꯤꯁꯦ꯫ ꯍꯥꯏꯗꯤ ꯂꯩꯍꯧꯕꯣꯛꯄꯤꯒ ꯂꯥꯏꯁ꯭ꯔꯝꯈꯨꯟꯒꯁꯤꯁꯨ ꯑꯣꯈꯥꯛ ꯂꯥꯞꯅꯩꯌꯦꯕꯀꯣ꯫ ꯑꯩꯁꯦ ꯉꯔꯥꯡ ꯂꯥꯛꯑꯒ ꯏꯁꯥꯁꯦ ꯋꯥꯔꯦꯕꯀꯣ꯫ ꯋꯥꯕꯗꯨꯅ ꯑꯩꯁꯦ ꯂꯥꯏꯁ꯭ꯔꯝꯈꯨꯟ ꯌꯧꯕ ꯉꯝꯗ꯭ꯔꯦꯕ꯫ ꯑꯗꯨꯗꯨꯅ ꯂꯩꯍꯧꯕꯣꯛꯄꯤꯗ ꯑꯗꯨꯝ ꯀꯨꯝꯍꯧꯔꯦ꯫ ꯑꯩꯈꯣꯏ ꯃꯃꯥ ꯍꯣꯏ ꯌꯨꯝꯅꯦꯕꯀꯣ, ꯃꯃꯥꯒꯤ ꯃꯆꯦꯒꯤ ꯂꯩꯍꯧꯕꯣꯛꯄꯤꯁꯤꯒ ꯑꯗꯨꯝ ꯀꯨꯝꯃꯦ꯫ ꯀꯨꯝꯃꯒ ꯑꯩꯅ ꯑꯍꯤꯡ ꯑꯃ ꯄꯣꯊꯥꯔꯒ ꯉꯁꯤꯒꯤ ꯁꯟꯗꯥꯒꯤ ꯇ꯭ꯔꯦꯟ ꯇꯣꯡꯗꯣꯏꯅꯦꯕꯀꯣ꯫ ꯁꯟꯗꯥꯒꯤ ꯄꯨꯡ 5ꯒꯤ ꯇ꯭ꯔꯦꯟ ꯇꯣꯡꯗꯣꯏꯅꯤ꯫ ꯑꯗꯣ ꯄꯨꯡ 3ꯒ ꯇꯥꯔꯛꯄꯩꯁꯤꯗ ꯊꯣꯛꯇꯣꯏꯅꯦꯕꯀꯣ꯫ ꯍꯥꯏꯗꯤ ꯆꯤꯆꯦ ꯍꯣꯏ ꯌꯨꯝꯗꯒꯤꯅꯦ ꯄꯨꯡ 3ꯒ ꯇꯥꯔꯛꯄꯩꯁꯤꯗ ꯊꯣꯛꯀꯅꯤ ꯍꯥꯏ꯫ ꯑꯗꯣ ꯑꯩꯅ ꯑꯗꯨꯝ ꯂꯩꯍꯧꯕꯣꯛꯄꯤꯗ ꯉꯔꯥꯡꯁꯦ ꯀꯨꯝꯃꯒ ꯄꯣꯊꯥꯔꯒ ꯍꯧꯖꯤꯛ ꯕꯥꯔꯣꯏ ꯆꯥꯛꯀ ꯆꯥꯔ ꯈꯣꯠꯂꯒ ꯑꯗꯨꯝ ꯆꯠꯂꯒꯦ ꯍꯥꯏꯅ ꯈꯜꯂꯤꯕ ꯆꯤꯆꯦ ꯍꯣꯏ ꯌꯨꯝꯗꯀꯣ꯫ ꯑꯗꯨꯅꯤꯗꯣ ꯃꯌꯥꯝ, ꯑꯩ ꯑꯥꯗꯒꯤ ꯁꯤꯗ ꯂꯥꯛꯄꯒ ꯚꯤꯗꯤꯑꯣ ꯀꯩꯁꯨꯝ ꯂꯧꯗ꯭ꯔꯦ꯫ ꯑꯗꯣ ꯑꯗꯨꯝ ꯁꯤꯗꯒꯤ ꯑꯣꯏꯅ ꯚꯤꯗꯤꯑꯣꯁꯦ ꯍꯧꯒꯠꯂꯦꯕꯀꯣ꯫ ꯑꯗꯣ ꯑꯒꯔꯇꯂꯥ ꯆꯠꯄ ꯈꯣꯠꯄ ꯑꯗꯨꯗꯤ ꯑꯗꯨꯝ ꯃꯌꯥꯝꯗ ꯁꯤꯌꯔ ꯇꯧꯖꯔꯛꯀꯦ꯫ ꯃꯌꯥꯝ ꯚꯤꯗꯤꯑꯣꯁꯦ ꯂꯣꯏꯕ ꯑꯗꯨꯝ ꯌꯦꯡꯃꯤꯟꯅꯁꯦ꯫ ꯑꯩꯈꯣꯏ ꯆꯤꯆꯦꯒꯤ ꯃꯆꯥ ꯅꯨꯄꯤꯒ ꯅꯨꯄꯥꯒꯅꯤ ꯍꯧꯖꯤꯛꯀꯤꯗꯣ ꯃꯌꯥꯝ꯫ ꯃꯌꯥꯝ, ꯑꯩ ꯍꯧꯖꯤꯛ ꯂꯣꯏꯁꯟꯕ ꯂꯣꯏꯔꯦꯕꯀꯣ꯫ ꯑꯗꯣ ꯑꯩꯈꯣꯏꯒꯤ ꯃꯥꯟꯍꯣꯏꯗꯒꯤ ꯊꯣꯛꯂꯛꯑꯦ꯫ ꯑꯗꯣ ꯁꯤꯗꯒꯤ ꯑꯣꯏꯅ ꯇꯨꯛꯇꯨꯛꯀꯤ ꯑꯃ ꯔꯤꯖꯥꯕ ꯇꯧꯔꯒ ꯗꯥꯏꯔꯦꯛ ꯂꯥꯏꯁ꯭ꯔꯝꯈꯨꯟ ꯆꯠꯂꯅꯦꯕꯀꯣ꯫ ꯄꯨꯡ 3ꯗꯒꯤ ꯒꯥꯔꯤ ꯇꯣꯡꯗꯣꯏꯅꯤꯅ꯫ ꯑꯗꯣ ꯍꯧꯖꯤꯛ ꯑꯩ ꯒꯥꯔꯤ ꯀꯥꯔꯅꯤ꯫ ꯑꯗꯣ ꯍꯣꯔꯦꯟ ꯂꯥꯏꯁ꯭ꯔꯝꯈꯨꯟ ꯌꯧꯔꯒ ꯑꯃꯨꯛ ꯌꯦꯡꯍꯜꯂꯛꯑꯒꯦꯀꯣ ꯃꯌꯥꯝ꯫ ꯍꯧꯖꯤꯛ ꯊꯣꯛꯑꯦꯕ ꯑꯩ꯫ ꯃꯌꯥꯝ, ꯑꯩ ꯍꯧꯖꯤꯛ ꯌꯧꯔꯦꯀꯣ꯫ ꯑꯩꯈꯣꯏ ꯆꯤꯆꯦ ꯍꯣꯏꯒꯤ ꯒꯂꯤꯅꯤ ꯆꯪꯉꯤꯁꯦ꯫ ꯔꯤꯖꯥꯕꯇꯣ ꯇꯧꯔꯒ ꯂꯥꯛꯑꯦꯕꯀꯣ꯫ ꯁꯣꯔ ꯃꯄꯤꯒ ꯍꯣꯜꯂꯦ꯫ ꯀꯌꯥꯝ ꯂꯥꯞꯄꯤ ꯌꯦꯡꯉꯣ ꯃꯣꯏ ꯁꯣꯔꯣꯛꯁꯦ꯫ ꯆꯤꯆꯦ ꯍꯣꯏ ꯌꯨꯝ ꯌꯦꯡꯍꯜꯂꯛꯀꯦꯀꯣ꯫ ꯄꯟꯖꯥ, ꯑꯦ, ꯃꯣꯝꯕꯤ, ꯃꯣꯝꯕꯤ, ꯃꯣꯝꯕꯤ꯫ ꯃꯌꯥꯝ, ꯁꯤꯗ ꯂꯩꯔꯦ ꯑꯩꯈꯣꯏ ꯆꯤꯆꯦ ꯍꯣꯏꯒꯤ ꯌꯨꯝ꯫ ꯍꯣꯔꯦꯟ ꯊꯣꯛꯄꯗꯨꯒ ꯑꯃꯨꯛ ꯌꯦꯡꯍꯜꯂꯛꯑꯒꯦꯀꯣ꯫ ꯃꯌꯥꯝ, ꯑꯩꯈꯣꯏ ꯍꯧꯖꯤꯛ ꯊꯣꯛꯂꯛꯑꯦ꯫ ꯏꯕꯥꯏ ꯃꯃꯥꯡꯗ ꯇꯣꯡꯉꯦ ꯕꯥꯕꯨꯒ꯫ ꯍꯣꯔꯦꯟ ꯇ꯭ꯔꯦꯟ ꯁ꯭ꯇꯦꯁꯟ ꯌꯧꯔꯒ ꯑꯃꯨꯛ ꯌꯦꯡꯍꯜꯂꯛꯑꯒꯦ꯫ ꯃꯌꯥꯝ ꯍꯧꯖꯤꯛ ꯕꯗꯔꯄꯨꯔꯒꯤ ꯇ꯭ꯔꯦꯟ ꯁ꯭ꯇꯦꯁꯟ ꯌꯧꯔꯦꯕꯀꯣ꯫ ꯕꯗꯔꯄꯨꯔ ꯁ꯭ꯇꯦꯁꯟ ꯌꯧꯔꯦ ꯃꯌꯥꯝ꯫ ꯑꯗꯣ ꯍꯧꯖꯤꯛ ꯇ꯭ꯔꯦꯟ ꯃꯅꯥꯛꯇ ꯆꯠꯂꯒ ꯌꯦꯡꯍꯜꯂꯛꯀꯦ꯫ ꯃꯌꯥꯝ ꯍꯧꯖꯤꯛꯅꯦ, ꯁꯦꯀꯦꯟ ꯅꯝꯕꯔ ꯄ꯭ꯂꯦꯠꯐꯣꯝꯗ ꯂꯥꯛꯑꯦꯕꯀꯣ꯫ ꯑꯗꯣ ꯑꯥꯒꯤꯁꯤꯅ ꯄ꯭ꯂꯦꯠꯐꯣꯝ ꯅꯝꯕꯔ 1ꯅꯤ꯫ ꯁꯤꯅ ꯑꯒꯔꯇꯂꯥꯗꯩ ꯂꯥꯛꯄ ꯇ꯭ꯔꯦꯟ ꯁꯤꯜꯆꯔꯗ ꯆꯠꯇꯣꯏꯕ꯫ ꯑꯗꯣ ꯑꯩꯈꯣꯏ ꯁꯤꯒ ꯉꯥꯏꯔꯤ꯫ ꯁꯦ, ꯁꯦ꯫ Memory, memory, memory. ꯍꯌꯦꯡ ꯕꯥꯕꯨ ꯄꯥꯈꯪ ꯐꯥꯔ ꯌꯦꯡꯅꯉꯥꯏ ꯑꯒꯔꯇꯂꯥ ꯀꯣꯏ ꯆꯠꯂꯦ ꯍꯥꯏꯅ꯫ ꯑꯣ, ꯃꯌꯥꯝ ꯀꯩꯅꯣꯝ ꯌꯦꯡꯍꯟꯒꯦ ꯌꯦꯡꯉꯨꯀꯣ꯫ ꯃꯌꯥꯝ ꯁꯤ ꯌꯦꯡꯉꯣ꯫ ꯁꯤ ꯐꯦꯟꯅꯦꯕꯀꯣ꯫ ꯑꯗꯣ ꯁꯤꯒ ꯁꯤꯔꯤꯁꯤꯡꯁꯦ ꯎꯆꯦꯛ ꯃꯆꯥ ꯃꯆꯥꯅꯦꯕꯀꯣ꯫ ꯑꯗꯨ ꯁꯤꯒ ꯎꯆꯦꯛ ꯃꯌꯥꯝ ꯂꯩꯔꯤꯁꯦ ꯁꯤꯁꯦ꯫ ꯑꯗꯨ ꯁꯣꯝꯗ ꯎꯆꯦꯛ ꯁꯨꯃꯥꯏꯅ ꯂꯥꯛꯄꯁꯤꯡꯁꯦ ꯑꯁꯤ ꯐꯦꯟꯁꯤꯒ ꯄꯥꯏꯁꯟꯕꯗꯅꯦ ꯇꯠꯅ ꯁꯤꯔꯤꯅꯦꯕꯀꯣ꯫ ꯅꯨꯡꯉꯥꯏꯕꯤꯗꯕꯅ꯫ ꯁꯦ ꯂꯩꯔꯦ꯫ ꯃꯌꯥꯝ ꯁꯤ ꯂꯥꯛꯏꯕ ꯇ꯭ꯔꯦꯟꯁꯤꯅꯦꯕꯀꯣ ꯇꯣꯡꯗꯣꯏꯁꯦ꯫ ꯃꯌꯥꯝ ꯍꯧꯖꯤꯛꯅꯦ ꯇ꯭ꯔꯦꯟ ꯀꯥꯔꯦꯕꯀꯣ꯫ ꯑꯗꯣ ꯁꯤꯒ ꯑꯩꯒ ꯅꯤꯅꯦꯒ ꯇꯥꯔꯦ꯫ ꯁꯤꯒ ꯁꯤꯠ ꯑꯅꯤ ꯑꯣꯏꯔꯤꯕꯀꯣ꯫ ꯑꯗꯩꯗꯤ ꯁꯣꯝ ꯁꯥꯏꯗꯇ ꯁꯤꯠ ꯑꯅꯤꯗꯣ ꯆꯤꯆꯦꯒ ꯏꯕꯥꯏꯒꯅ ꯁꯣꯝ ꯁꯥꯏꯗꯇ ꯐꯝꯈ꯭ꯔꯦꯕ꯫ ꯑꯗꯣ ꯇ꯭ꯔꯦꯟꯁꯦ ꯁꯤꯁꯦ, ꯁꯤꯒ ꯁꯨꯃꯥꯏꯅ ꯑꯣꯏꯔꯦꯀꯣ꯫ ꯃꯃꯥꯡꯃꯨꯛ ꯌꯦꯡꯍꯜꯂꯛꯀꯦꯕ ꯑꯩ꯫ ꯁꯨꯃꯥꯏꯅ ꯑꯣꯏꯔꯦ꯫ ꯑꯁꯦ ꯑꯣꯟꯁꯟꯅꯕꯗ ꯇꯥꯔꯦꯕꯀꯣ꯫ ꯑꯩꯅ ꯁꯤꯒ ꯇꯥꯔꯦ꯫ ꯑꯗꯣ ꯁꯤꯅ ꯁꯨꯃꯥꯏꯅ ꯁꯣꯝꯗ ꯑꯣꯟꯁꯤꯜꯂꯤꯕꯀꯣ꯫ ꯑꯩꯒꯤ ꯁꯣꯝ ꯁꯥꯏꯗꯇ ꯑꯃꯨꯛ ꯁꯣꯝꯗ ꯑꯣꯟꯕ, ꯁꯤꯅ ꯑꯃꯨꯛ ꯁꯣꯝꯗ ꯑꯣꯟꯁꯤꯟꯕ, ꯁꯨꯃꯥꯏꯅ ꯇꯥꯔꯦ꯫ ꯑꯗꯣ ꯁꯦ ꯃꯤ ꯂꯥꯛꯇ꯭ꯔꯤꯑꯕꯀꯣ꯫ ꯍꯧꯖꯤꯛꯁꯦ ꯃꯤ ꯂꯥꯛꯇꯣꯏꯅꯤ꯫ ꯃꯌꯥꯝ ꯍꯧꯖꯤꯛ ꯇ꯭ꯔꯦꯟ ꯊꯥꯔꯦꯕꯀꯣ, ꯑꯗꯨꯒ ꯁꯤꯒ ꯆꯥꯎꯃꯤꯟ ꯌꯣꯟꯕ ꯂꯥꯛꯏ꯫ ꯑꯗꯣ ꯑꯩꯈꯣꯏ ꯍꯧꯖꯤꯛ ꯆꯥꯎꯃꯤꯟ ꯂꯧꯔꯦ꯫ ꯑꯗꯣ ꯁꯤ ꯆꯥꯎꯃꯤꯟꯁꯦ ꯆꯥꯗꯣꯏꯅꯤ꯫ ꯑꯗꯣ ꯌꯧꯔꯒ ꯑꯗꯨꯝ ꯌꯦꯡꯍꯜꯂꯛꯑꯒꯦ꯫ ꯆꯥꯕ ꯈꯣꯠꯄꯗꯨꯗꯤ ꯀꯥꯞꯄꯔꯣꯏꯒꯦ, ꯅꯨꯡꯉꯥꯏꯔꯔꯣꯏꯕꯀꯣ꯫ ꯕꯥꯕꯨ! ꯗꯣꯆꯥꯗ ꯀꯥꯞꯄꯣ꯫ ꯂꯝꯍꯦꯟꯕ ꯍꯧꯈꯔꯦ ꯑꯃ꯫ ꯉꯥꯊꯧꯅꯦ, ꯉꯥꯊꯧꯅꯦ꯫ ꯄꯄꯥꯗ ꯉꯥꯊꯧ꯫ ꯉꯥꯊꯧ, ꯉꯥꯊꯧ, ꯉꯥꯊꯧ꯫ ꯃꯁꯛ ꯃꯥꯟꯅꯕ꯭ꯔꯥ ꯌꯦꯡꯒꯦ, ꯃꯁꯛ ꯃꯥꯟꯅꯕ꯭ꯔꯥ ꯌꯦꯡꯒꯦ꯫ ꯅꯌꯥꯗꯣ ꯀꯥꯊꯣꯛꯀꯅꯨꯍꯦ꯫ ꯅꯌꯥ ꯀꯥꯅꯨ꯫ ꯃꯌꯥꯝ, ꯍꯧꯖꯤꯛꯅꯦ ꯑꯩꯈꯣꯏ ꯌꯧꯔꯦꯕꯀꯣ꯫ ꯌꯧꯅ ꯍꯧꯖꯤꯛ ꯇ꯭ꯔꯦꯟ ꯂꯦꯞꯄꯦ, ꯄ꯭ꯂꯦꯠꯐꯣꯝꯗ ꯀꯨꯝꯃꯦꯕꯀꯣ꯫ ꯑꯗꯣ ꯍꯧꯖꯤꯛ ꯑꯩꯈꯣꯏ ꯅꯦꯅꯦ ꯍꯣꯏ ꯌꯨꯝ ꯇꯥꯟ ꯆꯠꯇꯣꯏꯅꯤ꯫ ꯑꯗꯣ ꯁꯤꯒ ꯂꯩꯔꯦ, ꯑꯩꯈꯣꯏ ꯀꯨꯝꯊꯔꯦꯕ ꯍꯧꯖꯤꯛꯇꯣ꯫ ꯅꯦꯅꯦ ꯍꯣꯏ ꯌꯨꯝ ꯌꯧꯔꯒ ꯑꯃꯨꯛ ꯆꯦꯡꯍꯜꯂꯛꯀꯦꯕꯀꯣ꯫ ꯃꯌꯥꯝ, ꯁꯤꯗ ꯂꯩꯔꯦꯀꯣ, ꯑꯩꯈꯣꯏꯅ ꯂꯥꯛꯄ ꯇ꯭ꯔꯦꯟꯗꯣ ꯁꯤꯁꯤꯅꯦꯕꯀꯣ꯫ ꯑꯗꯨ ꯁꯤꯗ ꯂꯦꯞꯄꯤꯁꯤꯅꯤ꯫ ꯍꯣꯏ, ꯂꯥꯎ, ꯁꯦ ꯂꯥꯎ꯫ ꯄꯄꯥ ꯂꯥꯛꯀꯅꯤ꯫ ꯁꯤ ꯇ꯭ꯔꯦꯟꯁꯤꯒ ꯂꯥꯛꯏꯅꯦꯕ ꯑꯩꯈꯣꯏ꯫ ꯃꯌꯥꯝ, ꯑꯩꯈꯣꯏ ꯍꯧꯖꯤꯛ ꯇꯨꯛꯇꯨꯀꯤ ꯑꯃ ꯂꯧꯅ ꯅꯦꯅꯦ ꯍꯣꯏ ꯌꯨꯝꯗ ꯆꯠꯂꯤ꯫ ꯑꯗꯨꯗꯣ ꯑꯒꯔꯇꯣꯂꯥꯗꯤ ꯄꯨꯔꯥ ꯌꯧꯗꯦꯕꯀꯣ꯫ ꯑꯩꯈꯣꯏꯅ ꯆꯠꯂꯤꯁꯦ ꯙꯔꯃꯅꯒꯔꯅꯤ꯫ ꯑꯗꯣ ꯙꯔꯃꯅꯒꯔꯗꯤ ꯑꯒꯔꯇꯣꯂꯥꯁꯦ ꯑꯔꯣ 1 ꯘꯟꯇꯥ ꯆꯪꯉꯦ ꯍꯥꯏꯌꯦꯕꯀꯣ ꯃꯌꯥꯝ꯫ ꯑꯗꯣ ꯍꯧꯖꯤꯛ ꯑꯩꯈꯣꯏ ꯇꯨꯛꯇꯨꯀꯤ ꯂꯧꯅ ꯆꯠꯂꯦ꯫ ꯑꯗꯣ ꯅꯦꯅꯦ ꯍꯣꯏ ꯌꯨꯝ ꯌꯧꯔꯀꯥꯟꯗ ꯌꯦꯡꯍꯜꯂꯛꯑꯒꯦꯀꯣ꯫ ꯃꯌꯥꯝ, ꯑꯩꯈꯣꯏ ꯍꯧꯖꯤꯛ ꯅꯦꯅꯦ ꯍꯣꯏ ꯌꯨꯝ ꯌꯧꯔꯦꯕꯀꯣ꯫ ꯑꯗꯣ ꯁꯤꯒ ꯍꯤꯟꯖꯥꯡ ꯅꯥꯄꯤꯁꯦ ꯅꯦꯅꯦꯅ, ꯑꯩꯈꯣꯏ ꯆꯤꯆꯦꯒꯤ ꯃꯅꯦꯝꯕꯣꯛꯅ ꯁꯤ ꯑꯩꯈꯣꯏꯅ ꯂꯥꯛꯏꯕ ꯌꯨꯝꯁꯤꯒ ꯑꯗꯨꯝ ꯄꯨꯕꯤꯔꯛꯏꯅꯦꯕꯀꯣ꯫ ꯅꯣꯕꯥꯞ ꯀꯩꯀꯥꯁꯤꯁꯨ ꯄꯨꯕꯤꯔꯛꯑꯦ꯫ ꯑꯗꯣ ꯁꯤꯒꯩ ꯄꯣꯠ ꯆꯩꯁꯤꯡꯁꯦ ꯂꯣꯏ ꯄꯨꯕꯤꯔꯛꯑꯦ꯫ ꯑꯗꯨꯅꯤ ꯃꯌꯥꯝ, ꯑꯗꯣ ꯑꯗꯨꯝ ꯌꯦꯡꯃꯤꯟꯅꯁꯤꯀꯣ ꯕ꯭ꯂꯣꯒꯁꯦ ꯂꯣꯏꯕꯧ꯫ The next morning. ꯃꯌꯥꯝ, ꯍꯧꯖꯤꯛ ꯅꯣꯡꯉꯥꯜꯂꯦ꯫ ꯉꯔꯥꯡ ꯋꯥꯅ ꯚꯤꯗꯤꯑꯣ ꯀꯩꯁꯨꯝ ꯀꯥꯞꯄ ꯉꯝꯍꯧꯗ꯭ꯔꯦ꯫ ꯍꯜꯂꯛꯑꯒ ꯄꯣꯊꯥꯔꯦ꯫ ꯑꯗꯨꯝ ꯅꯦꯅꯦꯅ ꯆꯥꯛ ꯂꯣꯏꯕꯤꯔꯝꯃꯦꯕꯀꯣ꯫ ꯑꯗꯣ ꯆꯥꯔ ꯈꯣꯠꯂꯒ ꯑꯗꯨꯝ ꯄꯣꯊꯥꯔꯦ꯫ ꯑꯗꯣ ꯍꯧꯖꯤꯛꯁꯦ ꯃꯣꯔꯅꯤꯡ ꯑꯣꯏꯔꯦ꯫ ꯑꯗꯣ ꯁꯤꯒꯩꯁꯤꯒ ꯕꯖꯥ ꯑꯃ ꯇꯧꯔꯦꯕꯀꯣ꯫ ꯑꯗꯣ ꯁꯤꯗ ꯕꯖꯥ ꯇꯧꯔꯦ꯫ ꯑꯗꯩꯗꯤ ꯁꯣꯝ ꯁꯥꯏꯠꯇꯅ ꯇꯟ ꯀꯟꯅ ꯍꯧꯔꯤꯑꯕꯀꯣ ꯅꯦꯅꯦꯅ꯫ ꯑꯗꯣ ꯕ꯭ꯔꯦꯛꯐꯥꯁꯀꯤꯅꯤ꯫ ꯑꯗꯣ ꯅꯦꯅꯦꯅ ꯍꯧꯕ ꯇꯟꯁꯦ ꯑꯩꯅ ꯑꯗꯨꯝ ꯀꯥꯞꯄꯤꯅꯦꯕ꯫ ꯐꯨꯔ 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 ꯀꯥꯝꯈꯠꯂꯦꯕꯀꯣ꯫ ꯑꯗꯨꯗꯨꯅ ꯑꯩꯅ ꯑꯗꯨꯝ ꯀꯥꯞꯄꯦ꯫ ꯑꯗꯨꯅꯤ ꯃꯌꯥꯝꯁꯦ, ꯉꯁꯤ ꯑꯩꯈꯣꯏꯒꯤ ꯕ꯭ꯔꯦꯛꯐꯥꯁꯅꯦꯕꯀꯣ, ꯇꯟꯒ ꯁꯕꯖꯤꯒ꯫ ꯑꯗꯣ ꯃꯌꯥꯝ ꯍꯥꯎꯒꯗꯕ ꯃꯥꯟꯕ꯭ꯔꯥ ꯍꯥꯏꯗꯣ ꯀꯃꯦꯟ ꯇꯧꯕꯤꯔꯛꯑꯣ꯫ ꯌꯥꯝ ꯐꯖꯅ ꯍꯧꯗ꯭ꯔꯥ ꯑꯩꯈꯣꯏ ꯅꯦꯅꯦꯁꯦ ꯇꯟ ꯃꯌꯥꯝ? ꯃꯌꯥꯝ, ꯁꯤꯗ ꯂꯩꯔꯦ ꯑꯩꯒꯤ ꯕ꯭ꯔꯦꯛꯐꯥꯁ, ꯇꯟꯒ ꯁꯕꯖꯤꯒ꯫ A few moments later. ꯃꯌꯥꯝ, ꯁꯤꯅ 12ꯒꯤ ꯆꯥꯛ ꯍꯤꯟꯖꯥꯡꯅꯦꯕꯀꯣ꯫ ꯁꯒꯣꯜꯍꯋꯥꯏ ꯑꯃ ꯊꯣꯡꯉꯦ, ꯕꯣꯔꯥ ꯑꯃ ꯍꯧꯔꯦ, ꯑꯗꯩꯗꯤ ꯁꯤꯡꯖꯨ ꯑꯃ ꯇꯧꯔꯦ, ꯄꯥꯄꯔ ꯑꯃ ꯇꯧꯔꯦ ꯃꯌꯥꯝ꯫ ꯑꯗꯣ ꯁꯤ ꯆꯥꯕ ꯂꯣꯏꯔꯒ ꯉꯥꯏꯍꯥꯛꯇꯪ ꯀꯣꯏꯊꯣꯛꯎꯅꯤ꯫ ꯑꯗꯣ ꯑꯗꯨꯝ ꯁꯤꯌꯔ ꯇꯧꯖꯔꯛꯀꯦꯀꯣ ꯃꯌꯥꯝꯗ, ꯌꯦꯡꯃꯤꯟꯅꯁꯤ ꯑꯗꯨꯝ꯫ ꯌꯥꯝ ꯐꯖꯕ ꯃꯐꯝꯅꯤ ꯃꯌꯥꯝ ꯑꯩꯈꯣꯏꯅ ꯀꯣꯏ ꯂꯥꯛꯏꯁꯦ꯫ ꯑꯥꯗꯒꯤ ꯂꯥꯏꯐꯝꯁꯤꯒꯅꯦꯕ ꯆꯠꯂꯤꯁꯦ, ꯂꯥꯏ ꯈꯨꯔꯝꯕꯒꯤ꯫ ꯁꯦ ꯇꯨꯔꯦꯟ ꯑꯃ ꯂꯩꯔꯦ꯫ ꯊꯣꯡꯁꯦ ꯐꯖꯗ꯭ꯔꯥ ꯌꯦꯡꯉꯣ ꯃꯌꯥꯝ꯫ ꯑꯩꯗꯤꯅꯦ ꯐꯤ ꯄꯨꯖꯔꯛꯇꯦꯕꯀꯣ, ꯐꯤ ꯑꯝꯇꯪꯅꯤ꯫ ꯑꯗꯨꯅ ꯑꯁꯦꯠꯄ ꯑꯝꯇꯪ ꯑꯗꯨꯝ ꯁꯦꯠꯂꯦ꯫ ꯊꯣꯡꯁꯦ ꯂꯥꯜꯂꯤꯕ ꯀꯟꯅ꯫ ꯌꯥꯝ ꯐꯖꯩꯅꯦ ꯊꯣꯡꯁꯦ꯫ ꯃꯃꯥꯡꯗ ꯄꯣꯁ ꯇꯥꯕ꯭ꯔꯥ ꯌꯦꯡꯒꯦ꯫ ꯇꯦꯛꯑꯣꯏꯍꯦ꯫ ꯃꯃꯥ ꯌꯥꯁꯨ ꯃꯅꯤꯡꯗ ꯐꯣꯇꯣ ꯀꯥꯞ ꯂꯩꯔꯝꯃꯦ꯫ ꯃꯌꯥꯝ ꯁꯤꯗ ꯂꯩꯔꯦꯕꯀꯣ, ꯚꯩꯔꯣ ꯕꯕꯥ ꯑꯩꯈꯣꯏꯅ ꯈꯨꯔꯝꯕ ꯂꯥꯏꯁꯦ ꯀꯌꯥꯝ ꯆꯥꯎꯏ ꯌꯦꯡꯉꯨ ꯃꯌꯥꯝ꯫ ꯃꯌꯥꯝ ꯑꯩꯈꯣꯏ ꯍꯧꯖꯤꯛꯅꯦ ꯁꯦ ꯚꯩꯔꯣ ꯕꯕꯥ ꯈꯨꯔꯝꯕ ꯂꯥꯛꯑꯦꯕꯀꯣ꯫ ꯁꯦ ꯃꯅꯨꯡꯗ ꯂꯩꯔꯦ ꯑꯗꯨ ꯁꯥꯊꯤꯅ ꯆꯥꯎꯏꯗꯨ꯫ ꯁꯦ꯫ ꯑꯁꯦ ꯚꯩꯔꯣ ꯕꯕꯥꯁꯦ ꯍꯧꯖꯤꯛ ꯈꯨꯔꯝꯃꯦ ꯑꯩꯈꯣꯏ꯫ ꯑꯗꯨꯒ ꯆꯠꯂꯅꯤ ꯍꯧꯖꯤꯛ꯫